ꯄꯣꯛꯅꯐꯝ ꯄꯥꯎꯆꯦꯗꯒꯤ ꯉꯁꯤꯒꯤ ꯃꯔꯨ ꯑꯣꯏꯕ ꯄꯥꯎ ꯖꯨꯟ 24ꯒꯤ ꯑꯣꯕꯖꯥꯔꯕꯦꯁꯟ ꯀꯃꯤꯇꯤꯅ ꯊꯥꯒꯠꯄ ꯐꯣꯡꯗꯣꯛꯂꯤ꯫ ꯑꯃꯨꯀꯣ ꯑꯣꯜ ꯃꯅꯤꯄꯨꯔ ꯌꯨꯅꯥꯏꯇꯦꯗ ꯀ꯭ꯂꯕ ꯑꯣꯔꯒꯅꯥꯏꯖꯦꯁꯟ ꯑꯃꯁꯨꯡ UCM ꯌꯨꯅꯥꯏꯇꯦꯗ ꯀꯃꯤꯇꯤ ꯃꯅꯤꯄꯨꯔ ꯑꯅꯤꯅ ꯄꯨꯟꯗꯨꯅ ꯁꯦꯝꯈꯤꯕ ꯑꯣꯕꯖꯥꯔꯕꯦꯁꯟ ꯀꯃꯤꯇꯤ 23 ꯁꯨꯕ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦꯅ ꯁꯤꯟꯗꯨꯅ 23 ꯁꯨꯕ ꯗꯤ ꯒ꯭ꯔꯦꯠ ꯖꯨꯟ ꯑꯞꯔꯥꯏꯖꯤꯡ ꯌꯨꯅꯤꯇꯤ ꯗꯦ 2024ꯒꯤ ꯊꯧꯔꯝ ꯃꯅꯤꯄꯨꯔꯒꯤ ꯑꯄꯨꯟꯕ ꯁꯛꯇꯝꯒꯤꯗꯃꯛ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯌꯥꯇꯥꯐꯝ ꯑꯣꯏꯈꯤꯕ ꯀꯩꯀꯨ ꯄꯥꯠ ꯃꯤꯌꯥꯝꯒꯤ ꯂꯣꯏꯅꯅ ꯃꯄꯨꯡ ꯐꯥꯅ ꯄꯥꯡꯊꯣꯛꯄꯒꯤꯗꯃꯛ ꯁꯔꯨꯛ ꯌꯥꯈꯤꯕ ꯃꯤꯌꯥꯝꯕꯨ ꯊꯥꯒꯠꯄ ꯐꯣꯡꯗꯣꯔꯛꯂꯤ꯫ 23 ꯁꯨꯕ ꯗ ꯒ꯭ꯔꯦꯠ ꯖꯨꯟ ꯑꯞꯔꯥꯏꯖꯤꯡ ꯌꯨꯅꯤꯇꯤ ꯗꯦ ꯑꯣꯕꯖꯥꯔꯕꯦꯁꯟ ꯀꯃꯤꯇꯤꯒꯤ ꯀꯟꯚꯦꯅꯔ ꯄ꯭ꯔꯇꯥꯞ ꯂꯩꯁꯥꯡꯊꯦꯡꯒꯤ ꯆꯦꯔꯣꯜ ꯑꯁꯤꯅ ꯍꯥꯏ ꯊꯧꯔꯝ ꯑꯗꯨ ꯑꯌꯨꯛꯇꯒꯤ ꯅꯨꯃꯤꯗꯥꯡꯋꯥꯏꯔꯝ ꯐꯥꯎꯕ ꯍꯩꯀꯠ ꯂꯩꯀꯠ ꯇꯝꯕꯤꯈꯤꯕ ꯈ꯭ꯋꯥꯏ ꯄꯨꯝꯅꯃꯛ ꯑꯃꯗꯤ ꯊꯧꯔꯝ ꯑꯗꯨꯕꯨ ꯃꯄꯨꯡ ꯐꯥꯅ ꯄꯥꯡꯊꯣꯛꯅꯕ ꯍꯣꯠꯅꯕꯗ ꯁꯦꯜ ꯑꯃꯗꯤ ꯄꯣꯠꯀꯤ ꯃꯇꯦꯡ ꯄꯥꯡꯕꯤꯔꯛꯄ ꯈꯨꯗꯤꯡꯃꯛꯄꯨ ꯑꯣꯕꯖꯥꯔꯕꯦꯁꯟ ꯀꯃꯤꯇꯤꯒꯤ ꯃꯥꯏꯀꯩꯗꯒꯤ ꯇꯧꯕꯝ ꯈꯪꯕ ꯎꯠꯄꯒ ꯂꯣꯏꯅꯅ ꯊꯥꯒꯠꯂꯤ ꯍꯥꯏꯔꯤ꯫ ꯊꯧꯔꯝ ꯑꯁꯤꯅ ꯊꯛꯅ ꯆꯥꯅꯕ ꯏꯁꯤꯡ ꯄꯤꯔꯛꯄꯒꯤꯗꯃꯛ ꯂꯩꯁꯅꯥ ꯂꯤꯛꯂꯥ ꯑꯣꯀꯦ ꯏꯔꯥ ꯂꯩꯃ ꯑꯦꯀ꯭ꯋꯥ ꯁꯤꯜꯚꯔ ꯗ꯭ꯌꯨ ꯁꯤꯔꯣꯏꯅꯆꯤꯡꯕ ꯁꯤꯡꯕꯨꯁꯨ ꯊꯥꯒꯠꯄ ꯐꯣꯡꯗꯣꯔꯛꯂꯤ꯫ ꯊꯧꯔꯝ ꯄꯥꯡꯊꯣꯛꯐꯝ ꯑꯣꯏꯔꯤꯕ ꯀꯩꯀꯨ ꯄꯥꯠꯄꯨ ꯁꯦꯡꯗꯣꯛꯄꯒꯤ ꯊꯧꯗꯥꯡ ꯂꯧꯕꯤꯈꯤꯕ ꯃꯤꯑꯣꯏꯁꯤꯡ ꯏꯝꯐꯥꯜ ꯃ꯭ꯌꯨꯅꯤꯁꯤꯄꯥꯜ ꯀꯥꯎꯟꯁꯤꯜ, ꯏꯟꯚꯥꯏꯔꯟꯃꯦꯟꯠ ꯑꯦꯛꯠ, ꯀ꯭ꯂꯥꯏꯃꯦꯠ ꯆꯦꯟꯖ ꯃꯅꯤꯄꯨꯔ, ꯑꯣꯜ ꯃꯅꯤꯄꯨꯔ ꯃꯦꯟꯄꯥꯋꯔ ꯑꯞꯂꯤꯐꯃꯦꯟꯠ ꯁꯦꯟꯇꯔ, ꯑꯃꯨꯛ ꯀꯩꯀꯨ ꯄꯥꯠꯇ ꯂꯩꯔꯤꯕ ꯄꯨꯂꯤꯁ ꯄꯔꯁꯣꯅꯦꯜꯁꯤꯡ, ꯐꯤꯜꯝ ꯐꯣꯔꯝ ꯃꯅꯤꯄꯨꯔ, ꯊꯥꯡꯃꯩꯕꯟ ꯌꯨꯅꯥꯏꯇꯦꯗ ꯀ꯭ꯂꯕ, ꯊꯥꯎ ꯒ꯭ꯔꯥꯎꯟꯗꯒꯤ ꯔꯤꯂꯤꯐ ꯀꯦꯝꯞꯇ ꯂꯩꯔꯤꯕ ꯂꯤꯇꯜ ꯐ꯭ꯂꯥꯋꯔꯒꯤ ꯑꯣꯖꯥ ꯑꯃꯁꯨꯡ ꯃꯍꯩꯔꯣꯏꯁꯤꯡ, ꯃꯣꯔꯦꯒꯤ ꯑꯔꯥꯝꯕꯥꯏ ꯌꯨꯅꯤꯠ ꯑꯃꯗꯤ ꯔꯤꯂꯤꯐ ꯀꯦꯝꯞꯇ ꯂꯩꯔꯤꯕ ꯁꯤꯡꯕꯨꯁꯨ ꯊꯥꯒꯠꯄ ꯐꯣꯡꯗꯣꯛꯄꯒ ꯂꯣꯏꯅꯅ ꯑꯇꯩ ꯃꯈꯜ ꯃꯈꯥ ꯀꯌꯥꯒꯤ ꯃꯇꯦꯡ ꯄꯥꯡꯕꯤꯔꯛꯄꯁꯤꯡꯕꯨꯁꯨ ꯑꯣꯕꯖꯥꯔꯕꯦꯁꯟ ꯀꯃꯤꯇꯤꯒꯤ ꯃꯥꯏꯀꯩꯗꯒꯤ ꯊꯥꯒꯠꯂꯤ ꯍꯥꯏꯔꯤ꯫ 23 ꯁꯨꯕ ꯗ ꯒ꯭ꯔꯦꯠ ꯖꯨꯟ ꯑꯞꯔꯥꯏꯖꯤꯡ ꯌꯨꯅꯤꯇꯤ ꯗꯦꯒꯤ ꯊꯧꯔꯝ ꯑꯗꯨꯒ ꯃꯔꯤ ꯂꯩꯅꯅ ꯀꯩꯀꯨ ꯄꯥꯠꯇ ꯂꯩ ꯀꯠꯄ ꯂꯥꯛꯂꯤꯕ ꯃꯤꯌꯥꯝꯕꯨꯁꯨ ꯑꯅꯥ ꯂꯥꯏꯌꯦꯡ ꯌꯥꯎꯔꯛꯄꯗ ꯃꯇꯦꯡ ꯄꯥꯡꯅꯕꯒꯤꯗꯃꯛꯇ ꯂꯩꯈꯤꯕ ꯔꯦꯗ ꯀ꯭ꯔꯣꯁ ꯁꯣꯁꯥꯏꯇꯤ, ꯏꯝꯐꯥꯜ ꯋꯦꯁꯠ ꯊꯧꯃꯤꯁꯤꯡ, ꯔꯤꯝꯁ ꯑꯃꯗꯤ ꯖꯦꯅꯤꯝꯁꯇ ꯕ꯭ꯂꯗ ꯗꯣꯅꯦꯁꯟ ꯇꯧꯈꯤꯕ ꯈꯨꯗꯤꯡꯃꯛ ꯑꯃꯗꯤ ꯍꯣꯁꯄꯤꯇꯥꯜ ꯑꯅꯤꯒꯤ ꯕ꯭ꯂꯗ ꯕꯦꯡꯛꯁꯤꯡꯒꯤ ꯗꯣꯛꯇꯔꯁꯤꯡ ꯑꯃꯗꯤ ꯁ꯭ꯇꯥꯐꯁꯤꯡꯕꯨꯁꯨ ꯑꯣꯕꯖꯥꯔꯕꯦꯁꯟ ꯀꯃꯤꯇꯤꯅ ꯊꯥꯒꯠꯄ ꯐꯣꯡꯗꯣꯔꯛꯂꯤ꯫ ꯂꯝꯕꯤꯗ ꯒꯦꯠ ꯄꯥꯟꯁꯤꯟꯗꯨꯅ ꯁꯣ ꯂꯣꯟꯁꯤꯜꯂꯝꯕꯗꯒꯤ ꯃꯤꯌꯥꯝ ꯑꯋꯥꯕ ꯃꯥꯌꯣꯛꯅꯔꯦ꯫ ꯀꯁꯇꯨꯔꯤ ꯊꯣꯡꯗꯒꯤ ꯊꯪꯒꯥꯜ ꯕꯖꯥꯔ ꯐꯥꯎꯖꯤꯟꯒꯗꯕ ꯂꯝꯕꯤ ꯖꯂꯥꯟ ꯗꯨꯀꯥꯟ ꯃꯃꯥꯡꯗ ꯒꯦꯠ ꯄꯥꯟꯁꯤꯟꯗꯨꯅ ꯁꯣ ꯂꯣꯟꯁꯤꯜꯂꯒ ꯊꯝꯂꯝꯕꯗꯒꯤ ꯈꯨꯗꯣꯡꯆꯥꯗꯕ ꯀꯌꯥ ꯃꯥꯌꯣꯛꯅꯔꯦ ꯍꯥꯏꯔꯤ꯫ ꯄ꯭ꯔꯦꯁꯇ ꯐꯪꯕ ꯄꯥꯎꯅ ꯍꯥꯏ ꯊꯪꯒꯥꯜ ꯕꯖꯥꯔ ꯇꯥꯔꯤꯕ ꯀꯁꯇꯨꯔꯤ ꯊꯣꯡ ꯂꯥꯟꯁꯤꯜꯂꯒ ꯖꯂꯥꯟ ꯗꯨꯀꯥꯟ ꯃꯄꯥꯗ ꯃꯔꯤ ꯂꯩꯅꯕ ꯑꯣꯊꯣꯔꯤꯇꯤꯅ ꯌꯣꯠꯀꯤ ꯒꯦꯠ ꯄꯥꯟꯁꯤꯟꯗꯨꯅ ꯁꯣ ꯂꯣꯟꯁꯤꯟꯕ ꯈꯛꯇ ꯅꯠꯇꯅ ꯒꯦꯠ ꯑꯗꯨꯒꯤ ꯅꯥꯀꯟꯗ ꯂꯩꯕ ꯐꯨꯠꯄꯥꯠ ꯐꯥꯎꯕ ꯇꯧꯈꯥꯏꯗꯨꯅ ꯊꯝꯂꯝꯕꯗꯒꯤ ꯊꯪꯒꯥꯜ ꯕꯖꯥꯔ ꯃꯅꯨꯡꯗ ꯂꯩꯔꯤꯕ ꯃꯤꯌꯥꯝꯅ ꯊꯕꯛ ꯏꯪꯈꯥꯡ ꯆꯠꯂꯨꯔꯒ ꯌꯨꯝꯗ ꯍꯟꯖꯤꯜꯂꯛꯄꯗ ꯃꯇꯝꯗ ꯒꯥꯔꯤ ꯊꯧꯖꯤꯟꯕ ꯌꯥꯗꯕ ꯈꯛꯇ ꯅꯠꯇꯅ ꯈꯣꯡꯅ ꯆꯪꯕ ꯐꯥꯎꯕ ꯈꯨꯗꯣꯡ ꯆꯥꯗꯕ ꯃꯥꯌꯣꯛꯅꯔꯦ ꯍꯥꯏꯔꯤ꯫ ꯀꯅꯥꯅ ꯀꯔꯤꯒꯤꯗꯃꯛꯇ ꯒꯦꯠ ꯑꯁꯤ ꯁꯣ ꯂꯣꯟꯁꯤꯜꯂꯤꯕꯅꯣ ꯑꯃꯗꯤ ꯗ꯭ꯔꯦꯟꯒꯤ ꯃꯊꯛꯇ ꯁꯥꯔꯤꯕ ꯐꯨꯠꯄꯥꯠ ꯊꯨꯒꯥꯏꯔꯤꯕꯅꯣ ꯍꯥꯏꯕ ꯋꯥꯍꯪ ꯀꯌꯥ ꯃꯐꯝꯗꯨꯒꯤ ꯃꯤꯌꯥꯝꯅ ꯍꯪꯅꯍꯧꯏ꯫ ꯑꯁꯤꯒꯤ ꯆꯞ ꯆꯥꯕ ꯃꯔꯝ ꯑꯃ ꯊꯤꯗꯣꯛꯄꯤꯌꯨ ꯃꯤꯌꯥꯝꯅ ꯈꯪꯅꯅꯕ ꯑꯋꯥꯕ ꯃꯥꯌꯣꯛꯅꯔꯤꯕ ꯃꯐꯝ ꯑꯗꯨꯒꯤ ꯃꯤ ꯀꯌꯥꯅ ꯃꯔꯤ ꯂꯩꯅꯕꯁꯤꯡꯗ ꯑꯄꯤꯜ ꯇꯧꯔꯛꯂꯤ꯫